ꯃꯔꯨꯑꯣꯏꯕ ꯄꯥꯎ꯫ ꯃꯅꯤꯄꯨꯔꯗ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯑꯁꯤ ꯌꯦꯡꯁꯤꯜꯂꯕ ꯃꯇꯨꯡ, ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯅꯤꯄꯨꯔꯗ ꯃꯈꯥ ꯇꯥꯅ ꯊꯥ 6 ꯑꯃꯒꯁꯨ Armed Forces Special Power Act ꯊꯝꯖꯤꯟꯈ꯭ꯔꯦ꯫ ꯁꯅꯥꯃꯍꯤ ꯂꯥꯏꯅꯤꯡ ꯆꯠꯄꯁꯤꯡꯒꯤ ꯈ꯭ꯋꯥꯏꯗꯒꯤ ꯃꯔꯨꯑꯣꯏꯕ ꯆꯍꯤ ꯍꯧꯕ ꯅꯨꯃꯤꯠ ꯍꯥꯏꯕꯗꯤ ꯁꯖꯤꯕꯨ ꯊꯥꯒꯤ ꯅꯣꯡꯃ ꯄꯥꯟꯕ ꯆꯩꯔꯥꯎꯕꯒꯤ ꯊꯧꯔꯝ ꯉꯁꯤ ꯌꯨꯝꯊꯣꯡ ꯌꯨꯝꯊꯣꯡ ꯈꯨꯗꯤꯡꯗ ꯄꯥꯡꯊꯣꯛꯅꯈ꯭ꯔꯦ꯫ ꯏꯁꯂꯥꯝ ꯂꯥꯏꯅꯤꯡ ꯆꯠꯄꯁꯤꯡꯒꯤ ꯄꯥꯡꯊꯣꯛꯄ ꯏꯗꯨꯜ ꯐꯤꯇꯔꯅ ꯂꯥꯛꯄꯗ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯃꯔꯨꯑꯣꯏꯅ ꯃꯅꯤꯄꯨꯔꯗ ꯈꯨꯟꯗꯥꯃꯤꯟꯅꯔꯤꯕ ꯃꯨꯁꯂꯤꯝ ꯏꯆꯤꯜ ꯏꯅꯥꯎꯁꯤꯡꯒꯤ ꯃꯐꯝꯗ ꯌꯥꯏꯐ ꯄꯥꯎꯖꯦꯜ ꯄꯤꯔꯛꯂꯤ꯫ ꯑꯃꯗꯤ ꯉꯁꯤ ꯅꯨꯡꯊꯤꯜ ꯑꯃꯨꯛꯀꯁꯨ ꯍꯟꯅ ꯃ꯭ꯌꯥꯟꯃꯥꯔꯒꯤ ꯃꯟꯗꯂꯦꯗ ꯃꯦꯒꯅꯤꯇ꯭ꯌꯨꯗ 5.1ꯗ ꯌꯨꯍꯥ ꯍꯥꯈ꯭ꯔꯦ꯫ ꯏꯔꯥꯏ ꯅꯨꯃꯤꯠꯇ ꯍꯥꯈꯤꯕ ꯌꯨꯍꯥꯗ ꯁꯤꯈꯤꯕ ꯃꯤꯒꯤ ꯃꯁꯤꯡ 1700 ꯁꯨꯈ꯭ꯔꯦ꯫ ꯈꯨꯔꯨꯝꯖꯔꯤ꯫ ꯑꯥꯏꯁꯀꯣꯝ ꯃꯅꯤꯄꯨꯔꯤ ꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔꯗ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯑꯁꯤ ꯌꯦꯡꯁꯤꯜꯂꯕ ꯃꯇꯨꯡ, ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯅꯤꯄꯨꯔꯗ ꯃꯈꯥ ꯇꯥꯅ ꯊꯥ 6 ꯑꯃꯒꯁꯨ Armed Forces Special Power Act ꯊꯝꯖꯤꯟꯈ꯭ꯔꯦ꯫ ꯉꯁꯤ ꯃꯤꯅꯤꯁꯇ꯭ꯔꯤ ꯑꯁꯤꯒꯤ ꯑꯦꯗꯤꯁꯅꯦꯜ ꯁꯦꯀ꯭ꯔꯦꯇꯔꯤ ꯄꯤꯌꯨꯁ ꯒꯣꯌꯜꯅ ꯊꯥꯗꯣꯛꯈꯤꯕ ꯒꯦꯖꯦꯠ ꯅꯣꯇꯤꯐꯤꯀꯦꯁꯟ ꯑꯃꯗ Armed Forces Special Power Act 1958ꯀꯤ section 3ꯒꯤ ꯃꯈꯥꯗ ꯄꯤꯔꯤꯕ ꯄꯥꯋꯔ ꯑꯗꯨꯒꯤ ꯃꯇꯨꯡ ꯏꯟꯅ ꯃꯅꯤꯄꯨꯔ ꯄꯨꯝꯕꯗ, ꯍꯥꯏꯕꯗꯤ ꯃꯅꯤꯄꯨꯔꯒꯤ ꯗꯤꯁꯇ꯭ꯔꯤꯛ ꯃꯉꯥꯗ ꯂꯩꯔꯤꯕ ꯄꯨꯂꯤꯁ ꯁ꯭ꯇꯦꯁꯟ 13ꯅ ꯀꯣꯟꯕ ꯃꯐꯝꯁꯤꯡꯗꯗꯤ ꯍꯥꯏꯔꯤꯕ ꯗꯤꯁꯇꯔꯕ ꯑꯦꯔꯤꯌꯥꯒꯤ ꯑꯊꯤꯡꯕ ꯑꯁꯤ ꯆꯠꯅꯔꯣꯏ ꯍꯥꯏꯔꯤ꯫ ꯍꯥꯏꯔꯤꯕ ꯑꯦꯛ ꯑꯁꯤ ꯂꯥꯛꯂꯤꯕ ꯑꯦꯄ꯭ꯔꯤꯜꯒꯤ ꯇꯥꯡ 1ꯗꯒꯤ ꯍꯧꯅ ꯊꯥ 6 ꯐꯥꯎꯕ ꯆꯠꯅꯈꯤꯒꯅꯤ ꯍꯥꯏꯔꯤ꯫ ꯑꯦꯛ ꯑꯁꯤꯅ ꯀꯣꯟꯁꯤꯜꯂꯣꯏꯗꯧꯔꯤꯕ ꯗꯤꯁꯇ꯭ꯔꯤꯛ ꯃꯉꯥꯒꯤ ꯄꯨꯂꯤꯁ ꯁ꯭ꯇꯦꯁꯟ 13ꯁꯤꯡ ꯑꯗꯨꯗꯤ ꯏꯝꯐꯥꯜ ꯋꯦꯁ ꯗꯤꯁꯇ꯭ꯔꯤꯛꯀꯤ ꯑꯣꯏꯅ ꯏꯝꯐꯥꯜ, ꯂꯝꯐꯦꯜ ꯁꯤꯇꯤ, ꯁꯤꯡꯖꯃꯩ, ꯄꯥꯠꯁꯣꯏ ꯑꯃꯗꯤ ꯋꯥꯡꯒꯣꯏ ꯄꯨꯂꯤꯁ ꯁ꯭ꯇꯦꯁꯟꯅ ꯀꯣꯟꯕ ꯃꯐꯝꯁꯤꯡ, ꯏꯝꯐꯥꯜ ꯏꯁ ꯗꯤꯁꯇ꯭ꯔꯤꯛꯀꯤ ꯑꯣꯏꯅ ꯄꯣꯔꯣꯝꯄꯥꯠ, ꯍꯩꯉꯥꯡ ꯑꯃꯗꯤ ꯏꯔꯤꯜꯕꯨꯡ ꯄꯨꯂꯤꯁ ꯁ꯭ꯇꯦꯁꯟꯅ ꯀꯣꯟꯕ ꯃꯐꯝꯁꯤꯡ, ꯊꯧꯕꯥꯜ ꯗꯤꯁꯇ꯭ꯔꯤꯛꯀꯤ ꯑꯣꯏꯅ ꯊꯧꯕꯥꯜ ꯄꯨꯂꯤꯁ ꯁ꯭ꯇꯦꯁꯟꯅ ꯀꯣꯟꯕ ꯃꯐꯝꯁꯤꯡ, ꯕꯤꯁꯅꯨꯄꯨꯔ ꯗꯤꯁꯇ꯭ꯔꯤꯛꯀꯤ ꯑꯣꯏꯅ ꯕꯤꯁꯅꯨꯄꯨꯔ ꯑꯃꯗꯤ ꯅꯝꯕꯣꯜ ꯄꯨꯂꯤꯁ ꯁ꯭ꯇꯦꯁꯟꯅ ꯀꯣꯜꯂꯤꯕ ꯃꯐꯝꯁꯤꯡ ꯑꯃꯗꯤ ꯀꯛꯆꯤꯡ ꯗꯤꯁꯇ꯭ꯔꯤꯛꯀꯤ ꯑꯣꯏꯅ ꯀꯛꯆꯤꯡ ꯗꯤꯁꯇ꯭ꯔꯤꯛ ꯄꯨꯂꯤꯁꯅ ꯀꯣꯟꯕ ꯃꯐꯝꯁꯤꯡꯗ ꯀꯣꯟꯁꯤꯜꯂꯣꯏ ꯍꯥꯏꯔꯤ꯫ ꯁꯅꯥꯃꯍꯤ ꯂꯥꯏꯅꯤꯡ ꯆꯠꯄꯁꯤꯡꯒꯤ ꯈ꯭ꯋꯥꯏꯗꯒꯤ ꯃꯔꯨ ꯑꯣꯏꯕ ꯆꯍꯤ ꯍꯧꯕ ꯅꯨꯃꯤꯠ ꯍꯥꯏꯕꯗꯤ ꯁꯖꯤꯕꯨ ꯊꯥꯒꯤ ꯅꯣꯡꯃ ꯄꯥꯟꯕ ꯆꯩꯔꯥꯎꯕꯒꯤ ꯊꯧꯔꯝ ꯉꯁꯤ ꯌꯨꯝꯊꯣꯡ ꯌꯨꯝꯊꯣꯡ ꯈꯨꯗꯤꯡꯗ ꯃꯊꯦꯜ ꯂꯨꯀꯣꯏ ꯀꯌꯥꯒ ꯂꯣꯏꯅꯅ ꯄꯥꯡꯊꯣꯛꯅꯈ꯭ꯔꯦ꯫ ꯑꯌꯨꯛ ꯑꯉꯟꯕꯗꯒꯤ ꯍꯧꯅ ꯀꯨꯝ ꯑꯃꯒꯤ ꯅꯧꯅ ꯄꯨꯊꯣꯛꯄ ꯏꯟꯁꯥꯡ ꯅꯥꯄꯤꯁꯤꯡ, ꯍꯩ ꯔꯥ ꯀꯌꯥꯒ ꯂꯣꯏꯅꯅ ꯌꯨꯝ ꯌꯨꯝꯒꯤ ꯂꯥꯏꯅꯤꯡꯊꯧ ꯁꯅꯥꯃꯍꯤ ꯑꯃꯗꯤ ꯂꯩꯃꯔꯦꯜ ꯁꯤꯗꯕꯒꯤ ꯃꯐꯝꯗ ꯀꯠꯂꯕ ꯇꯨꯡꯗ ꯏꯃꯨꯡ ꯑꯗꯨꯒꯤ ꯑꯌꯨꯛꯀꯤ ꯃꯊꯦꯜ ꯂꯨꯀꯣꯏ ꯂꯥꯡꯅꯩ꯫ ꯃꯊꯦꯜ ꯂꯨꯀꯣꯏ ꯂꯥꯡꯂꯕ ꯇꯨꯡꯗ ꯌꯨꯝ ꯌꯨꯝꯒꯤ ꯊꯣꯡꯒꯥꯜꯗ ꯃꯊꯦꯜ ꯂꯨꯀꯣꯏꯁꯤꯡ ꯑꯗꯨꯕꯨ ꯑꯅꯧꯕ ꯆꯍꯤꯅ ꯂꯥꯛꯄꯒ ꯏꯔꯣꯏꯅꯅ ꯂꯩꯈꯤꯗ꯭ꯔꯕ ꯏꯃꯨꯡꯒꯤ ꯑꯍꯜ ꯂꯃꯟꯁꯤꯡꯒꯤ ꯃꯐꯝꯗ ꯇꯝꯗꯨꯅ ꯀꯠꯅꯈꯤ ꯑꯃꯗꯤ ꯌꯥꯏꯐ ꯃꯪꯒꯣꯜ ꯅꯤꯖꯈꯤ꯫ ꯅꯨꯡꯊꯤꯜꯒꯤ ꯃꯇꯝꯗ ꯌꯨꯝ ꯌꯨꯝꯒꯤ ꯑꯍꯜ ꯑꯉꯥꯡꯁꯤꯡ ꯈꯥꯛꯇꯅ ꯆꯩꯔꯥꯎ ꯆꯤꯡ ꯀꯥꯕ ꯆꯠꯅꯈꯤ꯫ ꯃꯔꯨꯑꯣꯏꯅ ꯏꯝꯐꯥꯜ ꯃꯌꯣꯜꯒꯤ ꯑꯣꯏꯅ ꯊꯥꯡꯃꯩꯕꯟꯗ ꯂꯩꯔꯤꯕ ꯆꯩꯔꯥꯎ ꯆꯤꯡ, ꯂꯪꯊꯕꯥꯜꯗ ꯂꯩꯔꯤꯕ ꯍꯩꯕꯣꯛ ꯆꯤꯡ, ꯆꯤꯉꯥꯃꯈꯣꯡꯗ ꯂꯩꯔꯤꯕ ꯆꯤꯉꯥ ꯏꯔꯣꯏꯁꯦꯝꯕ ꯑꯃꯗꯤ ꯑꯇꯩ ꯃꯐꯝ ꯑꯅꯛꯄꯗ ꯂꯩꯅꯕ ꯆꯤꯡꯁꯤꯡꯗ ꯆꯩꯔꯥꯎ ꯆꯤꯡ ꯀꯥꯅꯈꯤ꯫ ꯏꯝꯐꯥꯜ ꯏꯁ ꯗꯤꯁꯇ꯭ꯔꯤꯛꯀꯤ ꯂꯝꯂꯥꯏ ACꯒꯤ ꯃꯅꯨꯡ ꯆꯟꯅ ꯂꯩꯔꯤꯕ ꯅꯣꯡꯒ꯭ꯔꯦꯜ ꯃꯃꯥꯡ ꯆꯤꯉꯨ ꯄꯥꯡꯒꯜꯕ ꯆꯤꯡ ꯍꯥꯏꯅ ꯈꯪꯅꯕ ꯆꯤꯡ ꯑꯁꯤꯗ ꯍꯧꯈꯤꯕ ꯆꯍꯤꯆꯥ ꯀꯌꯥꯒꯤ ꯃꯃꯥꯡꯗꯒꯤ ꯍꯧꯗꯨꯅ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠ ꯑꯁꯤꯗ ꯃꯤꯌꯥꯝꯅ ꯆꯩꯔꯥꯎ ꯆꯤꯡ ꯀꯥꯕ ꯑꯣꯏꯅ ꯃꯐꯝ ꯑꯁꯤꯗ ꯃꯤꯑꯣꯏ ꯂꯤꯁꯤꯡ ꯀꯌꯥꯅ ꯂꯥꯏ ꯈꯨꯔꯨꯝꯕ ꯂꯥꯛꯅꯔꯤ꯫ ꯃꯐꯝ ꯑꯁꯤꯗ ꯃꯤꯌꯥꯝꯅ ꯊꯥꯖꯅꯕꯒꯤ ꯃꯇꯨꯡ ꯏꯟꯅ ꯃꯐꯝ ꯑꯁꯤꯗ ꯊꯣꯉꯥꯛ ꯂꯥꯏꯔꯦꯝꯕꯤ, ꯆꯤꯉꯨ ꯄꯥꯡꯒꯟꯕ, ꯏꯃꯥ ꯌꯥꯏꯐꯔꯦꯟꯕꯤꯒꯤ ꯈꯨꯕꯝꯁꯤꯡ ꯂꯩ꯫ ꯍꯥꯏꯔꯤꯕ ꯂꯥꯏꯐꯝ ꯑꯁꯤꯗ ꯃꯤꯑꯣꯏ ꯆꯥ ꯀꯌꯥꯅ ꯌꯥꯏꯐ ꯊꯧꯅꯤꯖꯅꯕ ꯉꯁꯤ ꯂꯥꯛꯅꯈꯤ꯫ ꯑꯣꯏꯅꯗꯤ ꯁꯖꯤꯕꯨꯒꯤ ꯅꯣꯡꯃ ꯄꯥꯟꯕꯁꯤꯗ ꯑꯩꯈꯣꯏ ꯃꯩꯇꯩ ꯂꯩꯕꯥꯛꯀꯤ ꯆꯠꯅꯕꯤ ꯑꯣꯏꯅ ꯂꯥꯏ ꯈꯣꯏꯔꯝꯕ ꯆꯤꯡ ꯀꯥꯕ ꯍꯥꯏꯕꯁꯤꯒꯤ ꯃꯤꯡꯗ ꯈꯣꯏꯔꯝꯕ ꯊꯧꯅꯤꯕ ꯂꯥꯛꯄꯤꯕꯅꯤ꯫ ꯑꯗꯨꯕꯨ ꯏꯔꯩꯄꯥꯛ ꯏꯔꯝꯗꯝꯁꯤꯗ ꯂꯩꯕꯤꯔꯤꯕ ꯑꯩꯈꯣꯏꯒꯤ ꯀꯅꯥꯒꯨꯝꯕꯅ ꯅꯥꯎꯇꯥ ꯐꯪꯗꯕ, ꯃꯤꯒꯤ ꯂꯣꯟꯗ ꯙꯥꯔ ꯍꯥꯏꯕ ꯐꯪꯗꯕ ꯑꯗꯨꯒꯨꯝꯕꯁꯤꯡ ꯑꯁꯤ ꯏꯄꯥꯒꯤ ꯄꯣꯠꯆꯪ ꯆꯩꯊꯦꯡ ꯃꯥꯒꯤ ꯀꯠꯆꯒꯗꯕ ꯂꯩ꯫ ꯑꯗꯨꯒꯨꯝꯕ ꯌꯨꯝꯕꯥꯟ ꯄꯨꯟꯁꯤ ꯈꯣꯡꯗꯥꯔꯒ ꯅꯨꯄꯥ ꯅꯨꯄꯤ ꯑꯣꯏꯕꯁꯤꯡꯅ ꯃꯤꯠꯇ ꯏꯆꯥ ꯎꯗꯕꯁꯤ ꯏꯕꯨꯙꯧꯁꯤꯒꯤ ꯃꯐꯝꯗ ꯊꯧꯅꯤꯔꯒ ꯎꯈꯤꯕꯁꯤ ꯑꯩꯈꯣꯏꯅ ꯊꯦꯡꯅꯖꯕꯗ ꯑꯍꯟꯁꯤꯡꯅ ꯁꯨꯛꯇꯤ ꯇꯥꯛꯄꯤꯔꯝꯃꯤ꯫ ꯑꯗꯨ ꯑꯩꯈꯣꯏꯅ ꯊꯦꯡꯅꯖꯕꯗꯁꯨ ꯃꯁꯤ ꯏꯇꯠ ꯇꯠꯇꯅ ꯑꯗꯨꯝ ꯊꯧꯅꯤꯕ ꯂꯥꯛꯄꯤ ꯃꯐꯝꯁꯤꯗ꯫ ꯀꯅꯥꯒꯨꯝꯕꯅ ꯏꯆꯥ ꯅꯨꯄꯥ ꯐꯪꯗ꯭ꯔꯗꯤ ꯏꯆꯥ ꯅꯨꯄꯤ ꯐꯪꯗ꯭ꯔꯗꯤ ꯑꯗꯨꯝꯕ ꯄꯤꯅꯕꯤ꯫ ꯍꯥꯏꯕ ꯃꯤ ꯃꯤꯑꯣꯏꯕ ꯑꯩꯈꯣꯏꯅ ꯅꯤꯡꯕ ꯈꯨꯗꯤꯡꯃꯛ ꯃꯥꯏ ꯃꯥꯒꯤ ꯄꯤꯔꯝꯃꯤ ꯑꯄꯥꯝꯕ ꯈꯨꯗꯤꯡꯃꯛꯇꯣ ꯃꯥꯏ ꯅꯥꯀꯜ ꯑꯃꯔꯣꯝꯗ, ꯏꯝꯐꯥꯜ ꯏꯁ ꯗꯤꯁꯇ꯭ꯔꯤꯛꯀꯤ ꯂꯝꯂꯥꯏ ACꯒꯤ ꯃꯅꯨꯡ ꯆꯟꯅ ꯂꯩꯔꯤꯕ ꯄꯣꯂꯤꯇꯤꯀꯦꯜ ꯑꯦꯛꯇꯤꯚꯤꯁ ꯁꯥꯄꯝ ꯀꯪꯂꯩꯄꯥꯜꯒꯤ ꯌꯨꯝ ꯅꯣꯡꯉꯥꯟꯗꯥꯗ ꯉꯔꯥꯡ ꯁꯖꯤꯕꯨ ꯆꯩꯔꯥꯎꯕ ꯌꯥꯏꯐ ꯈꯨꯗꯣꯜ ꯇꯝꯕꯒꯤ ꯊꯧꯔꯝ ꯑꯃ ꯄꯥꯡꯊꯣꯛꯈ꯭ꯔꯦ꯫ ꯂꯝꯂꯥꯏ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅ ꯂꯥꯟꯖꯤꯟꯅꯗꯨꯅ ꯁꯑꯣꯝꯕꯨꯡ ꯔꯤꯂꯤꯐ ꯀꯦꯝꯞꯇ ꯂꯩꯔꯤꯕ ꯏꯃꯨꯡꯁꯤꯡ ꯂꯣꯏꯅꯅ ꯎꯈ꯭ꯔꯨꯜꯒꯤ ꯁꯅꯥꯀꯩꯊꯦꯜ ꯈꯨꯜꯗꯒꯤ ꯂꯥꯟꯖꯤꯜꯂꯛꯄ ꯃꯩꯇꯩ ꯏꯃꯨꯡꯁꯤꯡ ꯁꯖꯤꯕꯨꯒꯤ ꯅꯣꯡꯃ ꯄꯥꯟꯕ ꯆꯩꯔꯥꯎꯅꯕ ꯄꯣꯂꯤꯇꯤꯀꯦꯜ ꯑꯦꯛꯇꯤꯚꯤꯁ ꯁꯥꯄꯝ ꯀꯪꯂꯩꯄꯥꯜꯅ ꯉꯥ ꯌꯦꯟꯊꯣꯛꯈꯤ꯫ ꯂꯥꯟꯖꯦꯜꯂꯕ ꯏꯃꯨꯡꯁꯤꯡ ꯁꯦꯜꯒꯤ ꯑꯋꯥꯕ ꯂꯩꯕꯅ ꯆꯩꯔꯥꯎꯕ ꯌꯥꯎꯔꯔꯣꯏ ꯍꯥꯏꯕꯒꯤ ꯄꯥꯎ ꯐꯪꯕꯗꯒꯤ ꯉꯁꯤ ꯌꯥꯏꯐ ꯈꯨꯗꯣꯜ ꯇꯝꯕ ꯍꯥꯏꯅ ꯃꯤꯡꯊꯣꯜꯂꯒ ꯅꯣꯡꯉꯥꯟꯗꯥꯗ ꯂꯩꯕ ꯃꯍꯥꯛꯀꯤ ꯃꯌꯨꯝꯗ ꯑꯆꯝꯕ ꯊꯧꯔꯝ ꯑꯃꯒ ꯂꯣꯏꯅꯅ ꯉꯥ ꯈꯨꯗꯣꯜ ꯇꯝꯕꯒꯤ ꯊꯧꯔꯝ ꯑꯁꯤ ꯄꯥꯡꯊꯣꯛꯈꯤꯕꯅꯤ꯫ ꯃꯤꯌꯥꯝꯒꯤ ꯍꯛꯊꯦꯡꯅꯔꯤꯕ ꯑꯋꯥꯕꯗꯤ ꯂꯨꯆꯤꯡꯕꯁꯤꯡꯅ ꯈꯪꯂꯒ ꯃꯤꯌꯥꯝ ꯑꯃꯗꯤ ꯂꯨꯆꯤꯡꯕ ꯑꯅꯤꯒꯤ ꯃꯔꯛꯇ ꯑꯐꯕ ꯃꯔꯤ ꯂꯩꯒꯅꯤ ꯍꯥꯏꯅ ꯉꯁꯤꯒꯤ ꯊꯧꯔꯝ ꯑꯗꯨꯗ ꯄꯣꯂꯤꯇꯤꯀꯦꯜ ꯑꯦꯛꯇꯤꯚꯤꯁ ꯁꯥꯄꯝ ꯀꯪꯂꯩꯄꯥꯜꯅ ꯐꯣꯡꯗꯣꯛꯈꯤ꯫ ꯒ꯭ꯋꯥꯜꯈꯥꯏꯕꯤ ꯈꯨꯜꯁꯤ ꯍꯧꯖꯤꯛ ꯈꯨꯜ ꯀꯥꯏꯔꯦꯔꯒ ꯂꯥꯟꯖꯦꯟꯅꯔꯒ ꯔꯤꯂꯤꯐ ꯀꯦꯝꯞꯇ ꯂꯩꯕꯅꯤꯅ, ꯏꯆꯤꯜ ꯏꯅꯥꯎ ꯃꯌꯥꯝꯁꯤꯡꯁꯦ ꯆꯩꯔꯥꯎꯔꯔꯣꯏ ꯍꯥꯏꯗꯅ ꯍꯥꯏꯔꯛꯄꯗꯒꯤ ꯉꯁꯤꯁꯦ ꯑꯩꯈꯣꯏ ꯉꯥꯁꯦ ꯂꯩꯔꯀꯥꯟꯗ ꯍꯟꯗꯛꯀꯤ ꯑꯣꯏꯅꯗꯤ ꯆꯩꯔꯥꯎꯗꯕ ꯌꯥꯗꯦ, ꯃꯩꯇꯩ ꯑꯃ ꯑꯣꯏꯔꯀꯥꯟꯗ ꯑꯩꯈꯣꯏ ꯆꯩꯔꯥꯎꯗꯕꯁꯦ ꯃꯁꯤ ꯐꯠꯇꯦ, ꯑꯗꯨꯅ ꯆꯩꯔꯥꯎꯁꯤ ꯍꯥꯏꯕꯒꯤ ꯄꯥꯟꯗꯝꯗꯨꯗꯩꯗ ꯉꯥꯁꯤ ꯂꯩꯔꯀꯥꯟꯗ ꯃꯌꯥꯝꯒꯤ ꯆꯩꯔꯥꯎꯅꯅꯕꯒꯤꯗꯃꯛꯇ ꯄꯤꯖꯕꯅꯦ ꯍꯥꯏꯇꯥꯔꯦ꯫ ꯏꯁꯂꯥꯝ ꯂꯥꯏꯅꯤꯡ ꯆꯠꯄꯁꯤꯡꯒꯤ ꯊꯥ ꯑꯃ ꯁꯨꯞꯅ ꯔꯝꯖꯥꯟꯒꯤ ꯆꯥꯛꯍꯦꯟ ꯊꯥ ꯂꯣꯏꯔꯛꯄꯒ ꯏꯔꯣꯏꯅꯅ ꯄꯥꯡꯊꯣꯛꯄ ꯏꯗꯨꯜ ꯐꯤꯇꯔ ꯅꯨꯃꯤꯠ ꯍꯌꯦꯡꯅ ꯂꯥꯛꯄꯗ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯃꯔꯨꯑꯣꯏꯅ ꯃꯅꯤꯄꯨꯔꯗ ꯈꯨꯟꯗꯥꯃꯤꯟꯅꯔꯤꯕ ꯃꯨꯁꯂꯤꯝ ꯏꯆꯤꯜ ꯏꯅꯥꯎꯁꯤꯡꯒꯤ ꯃꯐꯝꯗ ꯌꯥꯏꯐ ꯄꯥꯎꯖꯦꯜ ꯄꯤꯔꯛꯂꯤ꯫ ꯊꯥ ꯑꯃ ꯁꯨꯞꯅ ꯊꯃꯣꯏ ꯆꯦꯠꯅ ꯂꯥꯏꯅꯤꯡꯒꯤ ꯃꯇꯨꯡ ꯏꯟꯅ ꯁꯦꯝꯕꯤꯕ ꯃꯄꯨꯒꯤ ꯃꯐꯝꯗ ꯆꯦꯠꯅ ꯊꯥꯒꯣꯟꯅꯖꯔꯨꯔꯕ ꯃꯇꯨꯡꯗ ꯍꯌꯦꯡ ꯄꯥꯡꯊꯣꯛꯀꯗꯧꯔꯤꯕ ꯏꯗꯀꯤ ꯅꯨꯃꯤꯠ ꯑꯁꯤꯅ ꯃꯥꯂꯦꯝꯗ ꯂꯩꯃꯤꯟꯅꯔꯤꯕ ꯃꯤꯑꯣꯏꯕ ꯈꯨꯟꯅꯥꯏ ꯑꯁꯤꯒꯤ ꯃꯔꯛꯇ ꯅꯨꯡꯁꯤ ꯆꯥꯟꯅꯕ ꯄꯨꯔꯛꯄ ꯑꯣꯏꯔꯁꯅꯨ, ꯂꯣꯏꯅꯅ ꯂꯝꯗꯝ ꯑꯁꯤꯗ ꯏꯪ ꯇꯞꯄ ꯄꯨꯔꯛꯄ ꯉꯝꯕ ꯑꯣꯏꯔꯁꯅꯨ ꯍꯥꯏꯅ ꯒꯚꯔꯅꯔꯒꯤ ꯃꯥꯏꯀꯩꯗꯒꯤ ꯄꯥꯎꯖꯦꯜ ꯄꯤꯔꯛꯂꯤ꯫ ꯍꯌꯦꯡꯒꯤ ꯁꯦꯡꯂꯕ ꯏꯗꯀꯤ ꯅꯨꯃꯤꯠ ꯑꯁꯤꯅ ꯂꯥꯛꯄꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅꯁꯨ ꯃꯨꯁꯂꯤꯝ ꯏꯆꯤꯜ ꯏꯅꯥꯎꯁꯤꯡꯒꯤ ꯃꯐꯝꯗꯁꯨ ꯌꯥꯏꯐ ꯄꯥꯎꯖꯦꯜ ꯄꯤꯔꯛꯂꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯥꯟꯅꯒꯤ ꯁ꯭ꯄꯤꯀꯔ ꯑꯣꯏꯔꯝꯕ ꯁꯤꯡꯖꯃꯩ ACꯒꯤ MLA ꯌꯨꯝꯅꯥꯝ ꯈꯦꯝꯆꯥꯟꯅꯁꯨ ꯅꯨꯃꯤꯠ ꯑꯁꯤꯅ ꯂꯥꯛꯄꯗ ꯌꯥꯏꯐ ꯄꯥꯎꯖꯦꯜ ꯄꯤꯔꯛꯂꯤ꯫ ꯍꯧꯈꯤꯕ ꯄꯨꯡ 24 ꯑꯁꯤꯒꯤ ꯃꯅꯨꯡꯗ ꯃꯅꯤꯄꯨꯔꯒꯤ ꯆꯤꯡ ꯑꯃꯗꯤ ꯇꯝꯄꯥꯛꯀꯤ ꯃꯐꯝ ꯀꯌꯥꯗ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯁꯤꯡꯅ ꯑꯀꯟꯕ ꯆꯦꯛꯁꯤꯟ ꯊꯧꯔꯥꯡ ꯀꯌꯥ ꯃꯈꯥ ꯇꯥꯅ ꯂꯧꯈꯠꯈꯤ꯫ ꯃꯅꯤꯄꯨꯔ ꯐꯥꯎꯔꯤꯕ ꯅꯦꯁꯅꯦꯜ ꯍꯥꯏꯋꯦ ꯅꯝꯕꯔ 2 ꯍꯥꯏꯕꯗꯤ ꯗꯤꯃꯥꯄꯨꯔꯗꯒꯤ ꯏꯝꯐꯥꯜ ꯑꯃꯗꯤ ꯅꯦꯁꯅꯦꯜ ꯍꯥꯏꯋꯦ ꯅꯝꯕꯔ 37 ꯍꯥꯏꯕꯗꯤ ꯖꯤꯔꯤꯕꯥꯝꯗꯒꯤ ꯏꯝꯐꯥꯜꯗ ꯄꯨꯟꯅ ꯄꯣꯠ ꯆꯩ ꯄꯨꯔꯛꯄ ꯇ꯭ꯔꯛ 407 ꯑꯃꯗꯤ 152 ꯏꯝꯐꯥꯜꯗ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯊꯨꯡꯂꯈꯤ꯫ ꯑꯃꯔꯣꯝꯗ ꯇꯣꯉꯥꯟ ꯇꯣꯉꯥꯟꯕ ꯃꯐꯝꯁꯤꯡꯗꯁꯨ ꯁꯦꯀ꯭ꯌꯨꯔꯤꯇꯤꯅ ꯆꯦꯛ ꯄꯣꯏꯟꯠ 112 ꯍꯥꯡꯗꯣꯛꯇꯨꯅ ꯑꯆꯠ ꯑꯋꯣꯛ ꯇꯧꯔꯤꯕ ꯆꯤꯡꯅꯕ ꯃꯤꯑꯣꯏꯁꯤꯡꯒꯤ ꯃꯊꯛꯇ ꯆꯦꯛ ꯇꯧꯕꯒꯤ ꯊꯕꯛ ꯆꯠꯊꯈꯤ꯫ ꯑꯗꯨꯃꯛꯄꯨ ꯊꯣꯏꯅ ꯃꯤꯐꯥ ꯃꯤꯄꯨꯟꯗꯤ ꯌꯥꯎꯈꯤꯗꯦ꯫ ꯁꯦꯀ꯭ꯌꯨꯔꯤꯇꯤ ꯐꯣꯔꯁꯅ ꯉꯔꯥꯡ ꯆꯨꯔꯥꯆꯥꯟꯄꯨꯔ ꯗꯤꯁꯇ꯭ꯔꯤꯛꯀꯤ ꯊꯥꯡꯖꯤꯡ ꯆꯤꯡꯗ ꯊꯤꯕ ꯍꯨꯝꯕꯒꯤ ꯊꯕꯛ ꯆꯠꯊꯕꯗ country made rifle, bolt action rifle, pistol, country made mortar, local made hand grenade, helmet, wireless set, HE bomb, ꯅꯣꯡꯃꯩ ꯃꯔꯨꯁꯤꯡ, ꯒꯟ ꯄꯥꯎꯗꯔ ꯀꯌꯥ ꯑꯃ ꯐꯥꯒꯠꯄ ꯉꯝꯈ꯭ꯔꯦ꯫ ꯑꯃꯔꯣꯝꯗ ꯀꯛꯆꯤꯡ ꯗꯤꯁꯇ꯭ꯔꯤꯛꯀꯤ ꯆꯉꯧꯕꯨꯡꯗꯒꯤ country made 9 mm pistol, country made single barrel bolt action rifle, bore cartridge, live ammunition, local made cannon, ꯄꯝꯄꯤ, hand ꯒ꯭ꯔꯦꯅꯦꯗꯁꯤꯡꯁꯨ ꯐꯥꯒꯠꯈ꯭ꯔꯦ ꯍꯥꯏꯔꯤ꯫ ꯏꯝꯐꯥꯜ ꯏꯁ ꯗꯤꯁꯇ꯭ꯔꯤꯛꯀꯤ ꯁꯋꯣꯝꯕꯨꯡ ꯃꯅꯤꯡ ꯂꯩꯀꯥꯏꯗꯒꯤ ꯂꯣꯟꯅ ꯊꯤꯡꯈ꯭ꯔꯕ ꯂꯥꯜꯍꯧꯂꯨꯞ KCP PWGꯒꯤ ꯁꯅꯥꯁꯝ ꯁꯣꯅꯥꯃꯤꯠ ꯁꯤꯡ, ꯑꯇꯣꯞꯄ ꯃꯃꯤꯡ ꯆꯦꯛꯂꯥ ꯑꯃꯗꯤ ꯁꯣꯅꯥꯃꯅꯤ ꯑꯃꯗꯤ ꯅꯥꯎꯕ, ꯆꯍꯤ 27 ꯀꯧꯕ ꯃꯤꯑꯣꯏ ꯑꯃ ꯃꯌꯨꯝꯗꯒꯤ ꯐꯥꯔꯦ ꯍꯥꯏꯔꯤ꯫ ꯑꯃꯔꯣꯝꯗ ꯀꯛꯆꯤꯡ ꯗꯤꯁꯇ꯭ꯔꯤꯛꯀꯤ ꯋꯥꯉꯨ ꯇꯦꯔꯥ ꯃꯃꯩꯆꯤꯡꯗꯒꯤ ꯉꯔꯥꯡ ꯃꯅꯤꯄꯨꯔ ꯄꯨꯂꯤꯁꯀꯤ ꯇꯤꯝ ꯑꯃꯅ KCP city ꯃꯩꯇꯩꯒꯤ ꯁꯔꯨꯡꯕꯝ ꯊꯣꯏꯕ ꯁꯤꯡ, ꯆꯍꯤ 43 ꯀꯧꯕ ꯃꯤꯑꯣꯏ ꯑꯃꯁꯨ ꯐꯥꯒꯠꯈ꯭ꯔꯦ ꯍꯥꯏꯔꯤ꯫ ꯏꯝꯐꯥꯜ ꯋꯦꯁ ꯗꯤꯁꯇ꯭ꯔꯤꯛꯀꯤ ꯈꯨꯔꯈꯨꯜꯗ ꯂꯩꯕ ꯃꯥꯟꯗꯣꯞ ꯌꯨꯝꯐꯝ ꯔꯤꯂꯤꯐ ꯀꯦꯝꯞꯇ ꯂꯩꯕ ꯂꯣꯟꯅ ꯊꯤꯡꯈ꯭ꯔꯕ ꯂꯨꯞ ꯄ꯭ꯔꯤꯄꯥꯛ ꯄ꯭ꯔꯣ ꯌꯥꯎꯕ ꯃꯤꯑꯣꯏ ꯑꯃ ꯐꯥꯒꯠꯈ꯭ꯔꯦ꯫ ꯐꯥꯔꯕ ꯃꯤꯑꯣꯏ ꯑꯗꯨꯗꯤ ꯅꯤꯡꯊꯧꯖꯝ ꯕꯣꯕꯣꯏ ꯁꯤꯡ, ꯑꯇꯣꯞꯄ ꯃꯃꯤꯡ ꯈꯣꯡꯅꯥꯡ ꯊꯥꯕ, ꯆꯍꯤ 37, ꯂꯩꯐꯝꯅ ꯁꯦꯛꯃꯥꯏ ꯄꯨꯂꯤꯁ ꯁ꯭ꯇꯦꯁꯟꯅ ꯀꯣꯟꯕ ꯂꯩꯃꯈꯣꯡ ꯄ꯭ꯔꯦꯝꯅꯒꯔꯗꯒꯤꯅꯤ ꯍꯥꯏꯔꯤ꯫ ꯅꯥꯀꯜ ꯑꯃꯔꯣꯝꯗ, ꯈꯨꯔꯈꯨꯜꯗ ꯍꯥꯡꯂꯤꯕ ꯃꯥꯟꯗꯣꯞ ꯌꯨꯝꯐꯝ ꯔꯤꯂꯤꯐ ꯀꯦꯝꯞꯇ ꯂꯩꯕ ꯃꯤꯑꯣꯏ ꯑꯃ ꯃꯤ ꯑꯇꯣꯞꯄꯒꯤ ꯃꯤꯡ ꯁꯤꯖꯤꯟꯅꯗꯨꯅ ꯁꯤꯝ ꯀꯥꯔꯗ ꯀꯌꯥ ꯂꯩꯔꯒ ꯌꯣꯜꯂꯝꯕꯗꯒꯤ ꯐꯥꯒꯠꯂꯦ ꯍꯥꯏꯔꯤ꯫ ꯐꯥꯒꯠꯂꯕ ꯃꯤꯑꯣꯏ ꯑꯗꯨꯗꯤ ꯂꯩꯃꯈꯣꯡ ꯆꯤꯡꯃꯥꯡꯗꯒꯤ ꯋꯥꯍꯦꯡꯕꯝ ꯑꯖꯤꯠ ꯃꯩꯇꯩ, ꯑꯇꯣꯞꯄ ꯃꯃꯤꯡ ꯑꯄꯥ, ꯆꯍꯤ 32ꯅꯤ꯫ ꯃꯍꯥꯛꯀꯤ ꯃꯐꯝꯗꯒꯤ BSNL 5G ready sim 22, Airtel 5G Plus SIM card 51, Airtel 5G Plus MNP SIM card 44, mobile handset ꯑꯃꯒ ꯀꯣꯟꯅꯅ ꯐꯥꯔꯦ ꯍꯥꯏꯔꯤ꯫ ꯁ꯭ꯇꯨꯗꯦꯟꯠꯁ ꯑꯦꯗꯨꯀꯦꯌꯔ ꯁꯦꯟꯇꯔ, ꯀꯩꯁꯥꯝꯄꯥꯠ ꯂꯩꯃꯖꯝ ꯂꯩꯀꯥꯏꯅ "ꯏꯝꯄꯥꯋꯔꯤꯡ ꯅꯣꯂꯦꯖ ꯊ꯭ꯔꯨ ꯑꯦꯖꯨꯀꯦꯁꯟ" ꯍꯥꯏꯕ ꯃꯣꯇꯣꯒ ꯂꯣꯏꯅꯅ ꯆꯍꯤ ꯑꯁꯤꯒꯤ ꯖꯅꯋꯥꯔꯤꯒꯤ ꯇꯥꯡ 12ꯗ ꯄꯥꯡꯊꯣꯛꯈꯤꯕ Third State Level Mathematics and Science Competition 2025ꯀꯤ ꯃꯀꯣꯛ ꯃꯊꯪ ꯇꯥꯔꯕ ꯃꯍꯩꯔꯣꯏꯁꯤꯡꯒꯤ ꯃꯅꯥ ꯃꯊꯨꯝ ꯌꯦꯟꯊꯣꯛꯄꯒꯤ ꯊꯧꯔꯝ ꯉꯁꯤ ꯍꯤꯌꯥꯡꯊꯥꯡꯗ ꯂꯩꯕ ꯀꯃꯈ꯭ꯌꯥ ꯄꯦꯝꯇꯣꯟ ꯀꯣꯂꯦꯖꯇ ꯄꯥꯡꯊꯣꯛꯈ꯭ꯔꯦ꯫ ꯃꯅꯤꯄꯨꯔꯒꯤ ꯇꯣꯉꯥꯟ ꯇꯣꯉꯥꯟꯕ ꯃꯐꯝꯗꯒꯤ ꯃꯍꯩꯔꯣꯏ 2000ꯅ ꯁꯔꯨꯛ ꯌꯥꯗꯨꯅ ꯄꯥꯡꯊꯣꯛꯈꯤꯕ ꯀꯝꯄꯤꯇꯤꯁꯟ ꯑꯗꯨꯒꯤ ꯃꯅꯥ ꯃꯊꯨꯝ ꯌꯦꯟꯊꯣꯛꯄꯒꯤ ꯊꯧꯔꯝ ꯑꯗꯨꯗ ꯅꯣꯡꯏꯟ ꯑꯦꯚꯤꯌꯦꯁꯟ ꯀꯩꯁꯥꯝꯄꯥꯠꯀꯤ ꯐꯦꯀꯜꯇꯤ ꯋꯤꯜꯁꯟ ꯍꯥꯎꯕꯝ, ꯁꯣꯁꯤꯌꯦꯜ ꯋꯥꯔꯀꯔ ꯃꯌꯦꯡꯕꯝ ꯔꯟꯖꯤꯠ, ꯅꯣꯡꯏꯟ ꯑꯦꯚꯤꯌꯦꯁꯟꯒꯤ ꯐꯦꯀꯜꯇꯤ ꯑꯣꯏꯅꯥꯝ ꯃꯦꯅꯦꯀꯥ ꯗꯦꯕꯤꯅ ꯄ꯭ꯔꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯃꯦꯊꯃꯦꯇꯤꯛꯁꯀꯤ ꯑꯣꯏꯅ ꯀ꯭ꯂꯥꯁ 4ꯗꯒꯤꯅ 6 ꯑꯃꯗꯤ 7ꯗꯒꯤꯅ 10 ꯑꯃꯗꯤ ꯁꯥꯏꯟꯁꯀꯤ ꯑꯣꯏꯅꯁꯨ ꯀ꯭ꯂꯥꯁ 4ꯗꯒꯤꯅ 6 ꯑꯃꯁꯨꯡ ꯀ꯭ꯂꯥꯁ 7ꯗꯒꯤꯅ 10 ꯍꯥꯏꯅ ꯀꯦꯇꯦꯒꯣꯔꯤ ꯃꯔꯤ ꯊꯣꯛꯅ ꯈꯥꯏꯗꯣꯛꯇꯨꯅ ꯄꯥꯡꯊꯣꯛꯈꯤꯕ ꯃꯦꯊꯃꯦꯇꯤꯛꯁ ꯑꯦꯟ ꯁꯥꯏꯟꯁ ꯀꯝꯄꯤꯇꯤꯁꯟ ꯑꯗꯨꯗ ꯃꯀꯣꯛ ꯃꯊꯪ ꯇꯥꯈ꯭ꯔꯕ ꯑꯃꯗꯤ ꯀꯟꯁꯣꯂꯦꯁꯟ ꯐꯪꯈ꯭ꯔꯕ ꯄꯨꯟꯅ ꯃꯍꯩꯔꯣꯏ 313ꯕꯨ ꯑꯊꯣꯏꯕ ꯃꯤꯊꯨꯡꯁꯤꯡꯅ ꯃꯅꯥ ꯃꯊꯨꯝ ꯑꯃꯁꯨꯡ ꯁꯔꯇꯤꯐꯤꯀꯦꯠꯁꯤꯡ ꯈꯨꯠꯁꯤꯟꯅꯗꯨꯅ ꯄꯨꯛꯅꯤꯡ ꯊꯧꯒꯠꯈꯤ꯫ Republican Party of India, RPI, ꯑꯊꯥꯋꯥꯂꯦ ꯃꯅꯤꯄꯨꯔ ꯁ꯭ꯇꯦꯠꯀꯤ ꯃꯁꯥ ꯂꯣꯏꯁꯪ ꯑꯃ ꯑꯣꯏꯅ ꯂꯤꯡꯈꯠꯈꯤꯕ ꯗꯦꯜꯂꯤ ꯌꯨꯊ ꯋꯤꯡꯒꯤ ꯑꯍꯥꯟꯕ ꯑꯦꯛꯖꯤꯀ꯭ꯌꯨꯇꯤꯚ ꯃꯤꯇꯤꯡ ꯅ꯭ꯌꯨ ꯗꯦꯜꯂꯤꯗ ꯂꯩꯕ 11 ꯁꯐꯗꯔꯖꯪ ꯔꯣꯗꯇ ꯉꯔꯥꯡ ꯄꯥꯡꯊꯣꯛꯈ꯭ꯔꯦ꯫ ꯃꯤꯇꯤꯡ ꯑꯗꯨꯗ ꯄꯥꯔꯇꯤ ꯑꯁꯤꯒꯤ ꯅꯦꯁꯅꯦꯜ ꯁꯦꯀ꯭ꯔꯦꯇꯔꯤꯁꯨ ꯑꯣꯏꯔꯤꯕ ꯃꯅꯤꯄꯨꯔꯒꯤ ꯏꯟꯆꯥꯔꯖ ꯃꯍꯦꯁꯣꯔ ꯊꯧꯅꯥꯎꯖꯝ, ꯋꯤꯡ ꯑꯁꯤꯒꯤ ꯄ꯭ꯔꯁꯤꯗꯦꯟꯠ ꯈꯨꯃꯟꯊꯦꯝ ꯕꯣꯔꯤꯁ ꯑꯃꯗꯤ ꯑꯇꯩ ꯊꯧꯄꯨꯕꯁꯤꯡꯅ ꯁꯔꯨꯛ ꯌꯥꯈꯤ꯫ ꯃꯤꯇꯤꯡ ꯑꯗꯨꯒꯤ ꯃꯇꯥꯡꯗ ꯋꯥ ꯉꯥꯡꯂꯗꯨꯅ ꯋꯤꯡ ꯑꯁꯤꯒꯤ ꯄ꯭ꯔꯁꯤꯗꯦꯟꯠ ꯀꯦ.ꯑꯩꯆ. ꯕꯣꯔꯤꯁꯅ ꯍꯥꯏ, ꯃꯅꯤꯄꯨꯔꯗ ꯗꯤꯂꯤꯃꯤꯇꯦꯁꯟ ꯇꯧꯕꯒꯤ ꯋꯥꯐꯝ ꯂꯥꯛꯄꯗ ꯄꯥꯔꯇꯤ ꯑꯁꯤꯒꯤ ꯂꯨꯆꯤꯡꯕ ꯑꯃ ꯑꯣꯏꯔꯤꯕ ꯃꯍꯦꯁꯣꯔ ꯊꯧꯅꯥꯎꯖꯝꯅ ꯄꯥꯔꯇꯤ ꯄ꯭ꯔꯁꯤꯗꯦꯟꯠꯁꯨ ꯑꯣꯏꯔꯤꯕ ꯌꯨꯅꯤꯌꯟ ꯁ꯭ꯇꯦꯠ ꯃꯤꯅꯤꯁꯇꯔ ꯔꯥꯝꯗꯥꯁ ꯑꯊꯥꯋꯂꯦꯗ ꯇꯛꯁꯤꯟꯈꯤꯕ ꯑꯃꯗꯤ ꯃꯗꯨꯒꯤ ꯄꯥꯎꯈꯨꯝ ꯑꯣꯏꯅ ꯔꯥꯝꯗꯥꯁꯅ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯑꯏꯕ ꯆꯦꯔꯣꯜ ꯄꯤꯁꯤꯟꯈ꯭ꯔꯦ꯫ ꯗꯤꯂꯤꯃꯤꯇꯦꯁꯟ ꯃꯇꯝ ꯈꯔ ꯊꯦꯡꯊꯅꯕ ꯑꯃꯗꯤ ꯈ꯭ꯋꯥꯏꯗꯒꯤ ꯃꯔꯨꯑꯣꯏꯅ ꯏꯪ 1951ꯗ ꯕꯦꯁ ꯏꯌꯔ ꯑꯣꯏꯕ NRC ꯃꯄꯨꯡ ꯐꯥꯅ ꯂꯣꯏꯔꯒ ꯆꯠꯊꯕꯤꯌꯨ ꯍꯥꯏꯈꯤꯕ ꯑꯗꯨ ꯄꯥꯔꯇꯤ ꯑꯁꯤ ꯈꯛꯀꯤ ꯅꯠꯇꯅ ꯃꯅꯤꯄꯨꯔ ꯃꯤꯌꯥꯝ ꯄꯨꯝꯅꯃꯛꯀꯤ ꯑꯄꯥꯝꯕꯅꯤ꯫ ꯍꯥꯏꯔꯤꯕ ꯋꯥꯐꯝ ꯑꯁꯤꯃꯛ ꯊꯕꯛꯇ ꯑꯣꯟꯊꯣꯛꯅꯕ ꯇꯛꯁꯤꯟꯕ ꯍꯥꯏꯕꯁꯤ ꯄꯥꯔꯇꯤ ꯑꯁꯤꯒꯤ ꯑꯃꯗꯤ ꯋꯤꯡ ꯑꯁꯤꯒꯤ ꯆꯞ ꯆꯥꯕ ꯐꯤꯔꯦꯞ ꯑꯃ ꯑꯣꯏꯅ ꯆꯪꯁꯤꯟꯒꯅꯤ ꯍꯥꯏꯈꯤ꯫ ꯂꯣꯏꯅꯅ ꯍꯥꯟꯅꯗꯒꯤ ꯍꯧꯅ ꯃꯣꯠꯂꯒ ꯂꯥꯛꯂꯤꯕ ꯄꯣꯂꯤꯇꯤꯛꯁ ꯑꯁꯤꯗ ꯅꯍꯥꯁꯤꯡꯅ ꯌꯥꯎꯁꯤꯜꯂꯛꯂꯤꯕ ꯑꯁꯤ ꯑꯃꯣꯠꯄ ꯄꯣꯂꯤꯇꯤꯛꯁ ꯑꯁꯤ ꯃꯅꯨꯡꯗꯒꯤ ꯀꯝꯗꯧꯅ ꯁꯦꯡꯗꯣꯛꯀꯅꯤ ꯍꯥꯏꯕ ꯋꯥꯈꯜꯂꯣꯟ ꯑꯗꯨꯒ ꯂꯣꯏꯅꯅ ꯆꯪꯁꯤꯜꯂꯛꯄꯅꯤ꯫ ꯑꯗꯨꯅ ꯋꯤꯡ ꯑꯁꯤꯒꯤ ꯃꯥꯏꯀꯩꯗꯒꯤ ꯄꯣꯂꯤꯇꯤꯛꯁꯇ ꯑꯃꯣꯠꯄ ꯇꯧꯕꯁꯤꯡꯒꯤ ꯃꯥꯌꯣꯛꯇ ꯂꯩꯒꯅꯤ ꯑꯃꯗꯤ ꯃꯅꯤꯄꯨꯔꯕꯨ ꯊꯨꯒꯥꯏꯅꯕ ꯍꯣꯠꯅꯔꯛꯄ ꯄꯥꯔꯇꯤ ꯅꯠꯇ꯭ꯔꯒ ꯃꯤꯑꯣꯏꯁꯤꯡꯒꯤ ꯃꯥꯌꯣꯛꯇꯁꯨ ꯆꯞ ꯆꯥꯅ ꯂꯦꯞꯀꯅꯤ ꯍꯥꯏꯅ ꯃꯍꯥꯛꯅ ꯃꯈꯥ ꯇꯥꯈꯤ꯫ 1951ꯗ ꯕꯦꯁ ꯏꯌꯔ ꯑꯣꯏꯕ NRC ꯑꯃ ꯐꯖꯅ ꯇꯧꯕ ꯑꯃꯁꯨꯡ ꯂꯣꯏꯅ ꯂꯣꯏꯅꯅ ꯑꯩꯈꯣꯏꯒꯤ 2021ꯗ ꯁꯦꯟꯁꯁ ꯑꯁꯦ ꯃꯄꯨꯡ ꯐꯥꯅ ꯂꯣꯏꯁꯤꯜꯂꯕ ꯃꯇꯨꯡꯗ 2021ꯒꯤ ꯁꯦꯟꯁꯁ ꯑꯁꯤꯗ ꯕꯦꯁ ꯇꯧꯗꯨꯅ ꯑꯩꯈꯣꯏꯒꯤ ꯗꯤꯂꯤꯃꯤꯇꯦꯁꯟ ꯑꯁꯦ ꯄꯥꯡꯊꯣꯛꯄ꯫ ꯃꯌꯥꯝꯅ ꯍꯥꯏꯅꯕ ꯑꯩꯈꯣꯏꯒꯤ "Politics are very dirty" ꯍꯥꯏꯔꯤꯕꯁꯦ ꯑꯩꯈꯣꯏꯒꯤ ꯌꯨꯊꯁꯤꯡꯅ ꯉꯁꯤ ꯑꯩꯈꯣꯏꯅ ꯄꯣꯂꯤꯇꯤꯛꯁꯁꯤꯗ ꯀꯔꯤ ꯃꯔꯝꯒꯤꯗꯃꯛꯇ ꯖꯣꯏꯟ ꯇꯧꯔꯤꯕꯅꯣ ꯍꯥꯏꯔꯗꯤ ꯑꯩꯈꯣꯏꯒꯤ ꯃꯣꯠꯂꯦ, ꯃꯌꯥꯝꯅ ꯇꯨꯀꯠꯆꯔꯦ, ꯍꯪꯒꯣꯏꯅꯔꯦ ꯈꯜꯂꯤꯕ ꯄꯣꯠ ꯑꯁꯦ ꯑꯩꯈꯣꯏꯒꯤ ꯆꯪꯁꯤꯟꯗꯨꯅ ꯁꯦꯝꯗꯣꯛꯄ ꯑꯃꯗꯤ ꯂꯥꯜꯂꯤꯕ ꯃꯅꯨꯡꯗ ꯂꯩꯔꯤꯕ ꯑꯃꯣꯠꯄꯁꯤꯡ ꯑꯁꯦ ꯁꯦꯝꯗꯣꯛꯅꯕꯒꯤꯗꯃꯛꯇ ꯑꯩꯈꯣꯏ ꯌꯨꯊꯁꯤꯡ ꯑꯁꯦ ꯑꯩꯈꯣꯏ ꯄꯣꯂꯤꯇꯤꯛꯁꯇ ꯆꯪꯖꯔꯛꯄꯅꯤ꯫ ꯂꯣꯏꯅ ꯂꯣꯏꯅꯅ ꯑꯩꯈꯣꯏꯒꯤ RPI youth ꯋꯤꯡꯒꯤ ꯃꯥꯏꯀꯩꯗꯒꯤ ꯂꯩꯕꯥꯛ ꯄ꯭ꯔꯖꯥ ꯃꯤꯌꯥꯝꯗ ꯈꯪꯍꯟꯖꯔꯤ ꯃꯗꯨꯗꯤ ꯑꯩꯈꯣꯏꯒꯤ ꯏꯃꯥ ꯂꯩꯕꯥꯛ ꯃꯅꯤꯄꯨꯔ ꯑꯁꯤꯕꯨ ꯐꯅꯕ ꯆꯥꯎꯈꯠꯅꯕ ꯇꯧꯔꯛꯄ ꯑꯩꯈꯣꯏꯒꯤ ꯑꯦꯅꯤ ꯄꯥꯔꯇꯤ ꯑꯣꯏꯒꯦꯔꯥ, ꯏꯟꯗꯤꯕꯤꯖꯨꯋꯦꯜ ꯑꯣꯏꯒꯦꯔꯥ, ꯏꯔꯦꯁꯄꯦꯛꯇꯤꯚ ꯑꯣꯐ ꯄꯥꯔꯇꯤ, ꯑꯩꯈꯣꯏ ꯃꯗꯨ ꯑꯩꯈꯣꯏꯅ ꯑꯩꯈꯣꯏꯒꯤ ꯇꯔꯐꯇꯒꯤ ꯑꯦꯄ꯭ꯔꯤꯁꯤꯌꯦꯠ ꯇꯧꯖꯒꯅꯤ꯫ ꯑꯃꯁꯨꯡ ꯂꯣꯏꯅ ꯂꯣꯏꯅꯅ ꯑꯩꯈꯣꯏꯒꯤ ꯏꯃꯥ ꯂꯩꯕꯥꯛ ꯃꯅꯤꯄꯨꯔ ꯑꯁꯤꯕꯨ ꯀꯥꯏꯅꯅꯕ ꯅꯠꯇ꯭ꯔꯒ ꯃꯆꯦꯠ ꯃꯆꯦꯠ ꯇꯥꯅꯕ ꯍꯣꯠꯅꯔꯛꯄ ꯑꯦꯅꯤ ꯏꯟꯗꯤꯕꯤꯖꯨꯋꯦꯜ ꯑꯣꯏꯒꯦꯔꯥ, ꯄꯥꯔꯇꯤ ꯑꯣꯏꯒꯦꯔꯥ, ꯏꯔꯦꯁꯄꯦꯛꯇꯤꯚ, ꯑꯩꯈꯣꯏꯒꯤ ꯍꯥꯏꯔꯤꯕꯁꯤꯡ ꯑꯁꯤꯒꯤ ꯃꯥꯌꯣꯛꯇ ꯊꯦꯡꯅꯅꯕꯒꯤꯗꯃꯛꯇ ꯑꯩꯈꯣꯏꯒꯤ RPI youth ꯋꯤꯡꯅ ꯃꯇꯝ ꯄꯨꯝꯅꯃꯛꯇ ꯂꯦꯞꯇꯨꯅ ꯂꯩꯖꯔꯤ ꯑꯃꯁꯨꯡ ꯇꯧꯔꯛꯂꯤꯕ ꯊꯕꯛ ꯊꯧꯔꯝꯁꯤꯡ ꯑꯁꯦ ꯆꯞ ꯆꯥꯅ ꯊꯦꯡꯅꯒꯅꯤ ꯍꯥꯏꯅ ꯂꯩꯕꯥꯛ ꯄ꯭ꯔꯖꯥ ꯃꯤꯌꯥꯝꯒꯤ ꯃꯐꯝꯗ ꯁꯤꯟꯅꯖꯔꯤ꯫ ꯃꯩꯇꯩ ꯆꯩꯔꯥꯎꯕꯒ ꯃꯔꯤ ꯂꯩꯅꯅ Association of Voluntary Blood Donors, AVBO, Manipur ꯂꯣꯟꯖꯥ ꯑꯂꯦꯞꯄ Foundation, Personality and Talent Development Organisation, ꯄꯥꯠꯗꯣ ꯑꯃꯗꯤ ꯂꯥꯏꯅꯤꯡꯊꯧ ꯁꯅꯥꯃꯍꯤ ꯂꯨꯞ, LSLꯒ ꯈꯨꯠꯁꯝꯅꯗꯨꯅ ꯉꯁꯤ awareness cum voluntary blood donation camp ꯑꯃ ꯉꯔꯥꯡ ꯂꯥꯡꯒꯣꯜꯗ ꯂꯩꯔꯤꯕ ꯁꯤꯖ ꯍꯣꯁꯄꯤꯇꯥꯜ ꯑꯃꯗꯤ ꯈꯥꯕꯩꯁꯣꯏꯗ ꯂꯩꯕ ꯕꯕꯤꯅꯥ ꯕ꯭ꯂꯗ ꯁꯦꯟꯇꯔꯗ ꯄꯥꯡꯊꯣꯛꯈ꯭ꯔꯦ꯫ ꯍꯥꯏꯔꯤꯕ ꯁꯤꯖ ꯍꯣꯁꯄꯤꯇꯥꯜ ꯑꯃꯗꯤ ꯕꯕꯤꯅꯥ ꯕ꯭ꯂꯗ ꯁꯦꯟꯇꯔ ꯑꯅꯤꯗ ꯄꯥꯡꯊꯣꯛꯈꯤꯕ ꯕ꯭ꯂꯗ ꯗꯣꯅꯦꯁꯟ ꯀꯦꯝꯞ ꯑꯗꯨꯗ ꯃꯤꯑꯣꯏ 34ꯅ ꯁꯔꯨꯛ ꯌꯥꯔꯗꯨꯅ ꯏ ꯀꯠꯈꯤ ꯍꯥꯏꯔꯤ꯫ ꯕꯪꯒ꯭ꯂꯥꯗꯦꯁꯀꯤ ꯆꯤꯐ ꯑꯦꯗꯚꯥꯏꯖꯔ ꯃꯨꯍꯝꯃꯗ ꯌꯨꯅꯨꯁꯇ ꯆꯩꯅꯥꯒꯤ ꯃꯃꯤꯡ ꯂꯩꯔꯕ ꯌꯨꯅꯤꯚꯔꯁꯤꯇꯤ ꯄꯦꯀꯤꯡ ꯌꯨꯅꯤꯚꯔꯁꯤꯇꯤꯅ ꯉꯔꯥꯡ ꯑꯣꯅꯔꯔꯤ ꯗꯣꯛꯇꯔꯦꯠ ꯗꯤꯒ꯭ꯔꯤ ꯄꯤꯗꯨꯅ ꯏꯀꯥꯏ ꯈꯨꯝꯅꯕ ꯎꯠꯈ꯭ꯔꯦ꯫ ꯕꯩꯖꯤꯡꯗ ꯂꯩꯕ ꯌꯨꯅꯤꯚꯔꯁꯤꯇꯤ ꯑꯁꯤꯒꯤ ꯀꯟꯐꯔꯦꯟꯁ ꯍꯣꯜꯗ ꯄꯥꯡꯊꯣꯛꯈꯤꯕ ꯊꯧꯔꯝ ꯑꯗꯨꯗ ꯄꯦꯀꯤꯡ ꯌꯨꯅꯤꯚꯔꯁꯤꯇꯤ ꯕꯩꯖꯤꯡꯒꯤ ꯆꯤꯌꯔꯃꯦꯟ ꯍꯤ ꯒ꯭ꯋꯥꯡꯀꯥꯏꯁꯨ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯕꯪꯒ꯭ꯂꯥꯗꯦꯁꯀꯤ ꯆꯤꯐ ꯑꯦꯗꯚꯥꯏꯖꯔ ꯃꯨꯍꯝꯃꯗ ꯌꯨꯅꯨꯁꯅ ꯍꯥꯏ, ꯑꯩꯈꯣꯏ ꯃꯤꯑꯣꯏꯕꯅ ꯂꯥꯏꯔꯔꯤꯕꯁꯤ ꯑꯩꯈꯣꯏꯗ ꯈꯪ ꯍꯩꯕꯒꯤ ꯁ꯭ꯀꯤꯜ ꯋꯥꯠꯄꯒꯤ ꯅꯠꯇꯦ, ꯅꯤꯡꯕ ꯀꯟꯕ ꯋꯥꯠꯄꯒꯤꯁꯨ ꯅꯠꯇꯦ, ꯃꯁꯤꯗꯤ ꯁꯦꯟꯃꯤꯠꯂꯣꯟꯗ ꯑꯆꯥꯟ ꯃꯤꯔꯥꯏ ꯈꯥꯏꯕꯅꯅꯦ꯫ ꯂꯥꯏꯔꯔꯤꯕ ꯍꯥꯏꯕꯁꯤ ꯃꯤꯑꯣꯏ ꯑꯗꯨꯒꯤ ꯃꯁꯥ ꯃꯅꯨꯡꯗ ꯌꯥꯎꯖꯔꯛꯄ ꯄꯣꯠ ꯅꯠꯇꯦ, ꯃꯈꯣꯏ ꯃꯁꯥꯒꯤ ꯃꯔꯥꯜꯁꯨ ꯅꯠꯇꯦ, ꯃꯁꯤꯗꯤ ꯑꯩꯈꯣꯏ ꯃꯁꯦꯜꯒꯤ ꯃꯔꯛꯇ ꯁꯦꯝꯂꯤꯕ ꯆꯠꯅ ꯀꯥꯡꯂꯣꯟ ꯑꯁꯤꯅ ꯊꯣꯛꯍꯟꯕꯅꯤ ꯍꯥꯏꯈꯤ꯫ ꯆꯠꯅ ꯀꯥꯡꯂꯣꯟ ꯑꯁꯤꯅ ꯂꯥꯏꯔꯕꯒꯤ ꯍꯧꯔꯛꯐꯝꯅꯤ꯫ ꯃꯁꯤꯒ ꯂꯣꯏꯅꯅ ꯑꯩꯈꯣꯏ ꯃꯁꯦꯜꯒꯤ ꯃꯔꯛꯇ ꯑꯃꯅ ꯑꯃꯒꯤ ꯃꯊꯛꯇ ꯂꯥꯟꯅ ꯂꯧꯅꯕ ꯑꯁꯤꯁꯨ ꯃꯔꯝ ꯑꯃꯅꯤ ꯍꯥꯏꯈꯤ꯫ Especially millions of women and young entrepreneurs who continue to prove that no challenge is too big when they are given the right opportunities to develop and break the shackles of poverty and marginalization. Throughout my journey, from being an economist to founding Grameen Bank, from pioneer microfinance to advocating social business, my core belief has remained the same. People are not poor because they lack of skill or ambition. They are poor because economic system has never given them a fair chance. So poverty is not because of the something lacking in the person. It's not their fault. It's the fault of the system that we built for ourselves. That causes poverty. That causes all the problems for human beings by wrong thinking. And I blame myself for being part of that institution, academic institution, where we pass on this wrong knowledge to the next generation. So I plead guilty that we have not been able to change those ideas. ꯍꯧꯈꯤꯕ ꯏꯔꯥꯏ ꯅꯨꯃꯤꯠꯀꯤ ꯑꯌꯨꯛꯇ ꯌꯨꯝꯊꯪꯅꯔꯤꯕ ꯃ꯭ꯌꯥꯟꯃꯥꯔꯒꯤ ꯃꯟꯗꯂꯦꯗ ꯃꯦꯒꯅꯤꯆꯨꯗ 7.7ꯗ ꯌꯨꯍꯥ ꯍꯥꯈꯤꯕꯗꯒꯤ ꯃꯤꯑꯣꯏ ꯆꯥ ꯀꯌꯥ ꯑꯃ ꯑꯁꯤ ꯑꯅꯥ ꯌꯥꯎꯗꯨꯅ ꯂꯩꯔꯤꯉꯩ ꯆꯩꯔꯛ ꯑꯁꯤꯗ ꯉꯁꯤ ꯅꯨꯡꯊꯤꯜ ꯑꯃꯨꯛꯀꯁꯨ ꯍꯟꯅ ꯃꯟꯗꯂꯦꯗ ꯌꯨꯍꯥ ꯍꯥꯈ꯭ꯔꯦ꯫ ꯌꯨꯅꯥꯏꯇꯦꯗ ꯁ꯭ꯇꯦꯠꯁ ꯖꯤꯑꯣꯂꯣꯖꯤꯀꯦꯜ ꯁꯔꯚꯦ, USGSꯅ ꯄꯤꯕ ꯔꯤꯄꯣꯔꯠ ꯑꯃꯒꯤ ꯃꯇꯨꯡ ꯏꯟꯅ ꯉꯁꯤꯁꯨ ꯌꯨꯍꯥ ꯑꯗꯨ ꯃꯦꯒꯅꯤꯇ꯭ꯌꯨꯗ 5.1ꯗ ꯍꯥꯈꯤ ꯑꯃꯗꯤ ꯃꯐꯝꯅ ꯃꯟꯗꯂꯦꯗꯒꯤ ꯑꯋꯥꯡ ꯅꯣꯡꯆꯨꯞꯇ ꯀꯤꯂꯣꯃꯤꯇꯔ 28 ꯂꯣꯝ ꯆꯠꯂꯒ ꯂꯩꯕ ꯃꯇꯥꯔꯥ ꯇꯥꯎꯟꯗ ꯑꯣꯏꯈꯤ ꯍꯥꯏꯔꯤ꯫ ꯑꯗꯨꯃꯛꯄꯨ ꯍꯧꯖꯤꯛ ꯐꯥꯎꯕꯒꯤ ꯑꯣꯏꯅꯗꯤ ꯉꯁꯤꯒꯤ ꯌꯨꯍꯥ ꯅꯧꯅ ꯑꯃꯨꯛ ꯍꯥꯈꯤꯕ ꯑꯗꯨꯗ ꯃꯤꯁꯤ ꯃꯤꯅꯥ ꯑꯁꯣꯛ ꯑꯄꯟꯒꯤ ꯄꯥꯎꯗꯤ ꯍꯧꯖꯤꯛ ꯐꯥꯎꯕꯒꯤ ꯑꯣꯏꯅ ꯐꯪꯕ ꯂꯩꯇ꯭ꯔꯤ꯫ ꯅꯥꯀꯜ ꯑꯃꯔꯣꯝꯗ ꯏꯔꯥꯏ ꯅꯨꯃꯤꯠꯇ ꯍꯥꯈꯤꯕ ꯌꯨꯍꯥ ꯑꯗꯨꯅ ꯃꯔꯝ ꯑꯣꯏꯗꯨꯅ ꯉꯁꯤ ꯐꯥꯎꯕꯗ ꯁꯤꯈꯤꯕ ꯃꯤꯒꯤ ꯃꯁꯤꯡ 1700 ꯁꯨꯈꯤꯕꯒ ꯂꯣꯏꯅꯅ ꯍꯧꯖꯤꯛ ꯍꯧꯖꯤꯛ ꯃꯤꯑꯣꯏ 139 ꯊꯤꯕ ꯈꯪꯗꯅ ꯂꯩꯔꯤ꯫ ꯆꯩꯔꯛ ꯑꯁꯤꯗ ꯍꯧꯖꯤꯛ ꯍꯧꯖꯤꯛ ꯃꯤ ꯀꯟꯕꯒꯤ ꯊꯕꯛ ꯆꯪꯁꯤꯜꯂꯤꯕ ꯌꯨꯅꯥꯏꯇꯦꯗ ꯅꯦꯁꯟꯁꯅ ꯍꯥꯏ, ꯍꯤꯗꯥꯛ ꯂꯥꯡꯊꯛ ꯃꯔꯥꯡ ꯀꯥꯏꯁꯤꯜꯂꯛꯇꯕꯅ ꯃꯤ ꯀꯟꯕꯒꯤ ꯊꯕꯛꯇ ꯑꯄꯟꯕ ꯑꯃ ꯑꯣꯏꯔꯛꯂꯦ ꯍꯥꯏꯔꯤ꯫ ꯃ꯭ꯌꯥꯟꯃꯥꯔꯒꯤ ꯃꯤꯂꯤꯇꯔꯤ ꯖꯨꯟꯇꯥꯒꯤ ꯃꯥꯏꯀꯩꯗꯒꯤ ꯊꯥꯗꯣꯔꯛꯈꯤꯕ ꯆꯦꯔꯣꯜ ꯑꯃꯗ ꯍꯧꯖꯤꯛ ꯐꯥꯎꯕꯗ ꯄꯨꯟꯅ ꯃꯤꯑꯣꯏ 1700 ꯁꯤꯈ꯭ꯔꯦ, ꯃꯤꯑꯣꯏ 3400ꯅ ꯑꯁꯣꯛ ꯑꯄꯟ ꯌꯥꯎꯈ꯭ꯔꯦ ꯑꯃꯗꯤ ꯃꯤꯑꯣꯏ 300 ꯂꯣꯝꯅ ꯊꯤꯕ ꯈꯪꯗꯅ ꯂꯩꯔꯤ ꯍꯥꯏꯔꯤ꯫ ꯍꯧꯖꯤꯛ ꯃ꯭ꯌꯥꯟꯃꯥꯔꯗ ꯌꯨꯍꯥ ꯍꯥꯈꯤꯕꯅ ꯃꯔꯝ ꯑꯣꯏꯗꯨꯅ ꯆꯥꯎꯅ ꯑꯋꯥꯕ ꯑꯃ ꯅꯪꯂꯤꯕ ꯑꯁꯤꯕꯨ ꯌꯦꯡꯂꯗꯨꯅ ꯌꯨꯝꯊꯪꯅꯔꯤꯕ ꯂꯩꯕꯥꯛ ꯑꯃ ꯑꯣꯏꯅ ꯏꯟꯗꯤꯌꯥꯅ ꯆꯥꯎꯅ ꯃꯇꯦꯡ ꯄꯥꯡꯕꯒꯤ ꯊꯕꯛ ꯆꯪꯁꯤꯜꯂꯤ꯫ ꯑꯣꯄꯔꯦꯁꯟ ꯕ꯭ꯔꯍ꯭ꯃ ꯍꯥꯏꯅ ꯃꯤꯡꯊꯣꯟ ꯄꯤꯕ ꯈꯣꯡꯊꯥꯡꯒꯤ ꯃꯈꯥꯗ ꯉꯔꯥꯡꯗꯒꯤ ꯍꯧꯅ ꯖꯍꯥꯖ ꯑꯅꯤꯗ ꯃꯦꯗꯤꯀꯦꯜꯒꯤ ꯃꯤꯑꯣꯏ 118 ꯌꯥꯎꯕ ꯑꯥꯔꯃꯤ ꯐꯤꯜꯗ ꯍꯣꯁꯄꯤꯇꯥꯜꯒꯤ ꯇꯤꯝ ꯑꯃ ꯊꯥꯕ ꯍꯧꯈ꯭ꯔꯦ꯫ ꯏꯟꯗꯤꯌꯥꯒꯤ ꯃꯄꯥꯟ ꯊꯧꯔꯝ ꯄꯨꯕꯒꯤ ꯋꯥꯉꯥꯡꯂꯣꯏ ꯔꯟꯙꯤꯔ ꯖꯥꯏꯁꯋꯥꯜꯅ ꯍꯥꯏ, ꯏꯟꯗꯤꯌꯥꯗꯒꯤ ꯊꯥꯈ꯭ꯔꯤꯕ ꯖꯍꯥꯖ ꯑꯅꯤ ꯑꯁꯤꯗ ꯔꯤꯂꯤꯐꯀꯤ ꯄꯣꯠꯆꯩꯁꯤꯡꯅ ꯃꯔꯨ ꯑꯣꯏꯅ ꯌꯥꯎꯔꯤ꯫ ꯖꯍꯥꯖ ꯑꯅꯤꯃꯛ ꯍꯌꯦꯡ ꯌꯦꯡꯒꯣꯟꯗ ꯊꯨꯡꯂꯔꯒꯅꯤ꯫ ꯃꯁꯤꯒꯤ ꯃꯊꯛꯇ ꯑꯍꯦꯟꯕ ꯖꯍꯥꯖ ꯑꯅꯤ ꯑꯃꯁꯨ ꯑꯟꯗꯃꯥꯟ ꯑꯃꯗꯤ ꯅꯤꯀꯣꯕꯥꯔ ꯏꯊꯛꯀꯤ ꯁ꯭ꯔꯤ ꯕꯤꯖꯌꯄꯨꯔꯝꯗ ꯊꯝꯂꯤ꯫ ꯃꯁꯤꯅ ꯀꯔꯤꯒꯨꯝꯕ ꯃꯈꯥ ꯇꯥꯅ ꯑꯋꯥꯠ ꯑꯄꯥ ꯂꯥꯛꯄꯗ ꯑꯃꯨꯛ ꯍꯥꯞꯇꯨꯅ ꯌꯦꯡꯒꯣꯟꯗ ꯊꯥꯈꯤꯅꯕ ꯁꯦꯝ ꯁꯥꯗꯨꯅ ꯊꯝꯕꯅꯤ ꯍꯥꯏꯈꯤ꯫ ꯆꯩꯔꯛ ꯑꯁꯤꯗ ꯃ꯭ꯌꯥꯟꯃꯥꯔꯗ ꯂꯩꯔꯤꯕ ꯏꯟꯗꯤꯌꯥꯒꯤ ꯑꯦꯝꯕꯦꯁꯦꯗꯔ ꯑꯚꯦ ꯊꯥꯀꯨꯔꯅ ꯌꯦꯡꯒꯣꯟꯒꯤ ꯆꯤꯐ ꯃꯤꯅꯤꯁꯇꯔꯒꯤ ꯈꯨꯠꯊꯥꯡꯗ ꯏꯟꯗꯤꯌꯥꯗꯒꯤ ꯄꯨꯔꯛꯈꯤꯕ ꯔꯤꯂꯤꯐꯀꯤ ꯄꯣꯠꯆꯩꯁꯤꯡꯁꯨ ꯈꯨꯠꯁꯤꯟꯅꯕ ꯍꯧꯈ꯭ꯔꯦ꯫ On the aircraft part, I understand that one aircraft took off this morning, and thereafter two more will be taking the SAR team, search and rescue team, along with other essential commodities. And then in the evening, when the field hospital is airlifted, two more aircraft. So that makes it five for the time being. On the relief material, exactly what we'll do is that we'll share those details with you so that all of you have exact quantity of relief material that is being shipped from India, both by the Indian Navy and on the aircraft of Indian Air Force. So we'll do that. Sachin, तो आपको भी ये कितना सामान सामग्री हम लोग रेस्क्यू ऑपरेशंस के लिए भेज रहे हैं उसके बारे में, और उसके अलावे मैंने जैसे बताया कि पांच जहाज हमारे यहाँ से जा रहा है, शाम तक वो पांच जहाज जाएंगे। तो इन सब के बारे में जो फैक्चुअल डिटेल है वो आपको हमसे अभी साझा करेंगे थोड़ी देर बाद। ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯂꯣ ꯑꯦꯟ ꯑꯣꯔꯗꯔꯒꯤ ꯐꯤꯕꯝ ꯑꯁꯤ ꯌꯦꯡꯁꯤꯜꯂꯕ ꯃꯇꯨꯡ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯅꯤꯄꯨꯔꯗ ꯃꯈꯥ ꯇꯥꯅ ꯊꯥ 6 ꯑꯃꯒꯁꯨ Armed Forces Special Power Act ꯊꯝꯖꯤꯟꯈ꯭ꯔꯦ꯫ ꯁꯅꯥꯃꯍꯤ ꯂꯥꯏꯅꯤꯡ ꯆꯠꯄꯁꯤꯡꯒꯤ ꯈ꯭ꯋꯥꯏꯗꯒꯤ ꯃꯔꯨꯑꯣꯏꯕ ꯆꯍꯤ ꯍꯧꯕ ꯅꯨꯃꯤꯠ ꯍꯥꯏꯕꯗꯤ ꯁꯖꯤꯕꯨ ꯅꯣꯡꯃ ꯄꯥꯟꯕ ꯆꯩꯔꯥꯎꯕꯒꯤ ꯊꯧꯔꯝ ꯉꯁꯤ ꯌꯨꯝꯊꯣꯡ ꯌꯨꯝꯊꯣꯡ ꯈꯨꯗꯤꯡꯗ ꯄꯥꯡꯊꯣꯛꯅꯈ꯭ꯔꯦ꯫ ꯏꯁꯂꯥꯝ ꯂꯥꯏꯅꯤꯡ ꯆꯠꯄꯁꯤꯡꯒꯤ ꯄꯥꯡꯊꯣꯛꯄ ꯏꯗꯨꯜ ꯐꯤꯇꯔꯅ ꯂꯥꯛꯄꯗ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯃꯔꯨꯑꯣꯏꯅ ꯃꯅꯤꯄꯨꯔꯗ ꯈꯨꯟꯗꯥꯃꯤꯟꯅꯔꯤꯕ ꯃꯨꯁꯂꯤꯝ ꯏꯆꯤꯜ ꯏꯅꯥꯎꯁꯤꯡꯒꯤ ꯃꯐꯝꯗ ꯌꯥꯏꯐ ꯄꯥꯎꯖꯦꯜ ꯄꯤꯔꯛꯂꯤ꯫ ꯑꯃꯗꯤ ꯉꯁꯤ ꯅꯨꯡꯊꯤꯜ ꯑꯃꯨꯛꯀꯁꯨ ꯍꯟꯅ ꯃ꯭ꯌꯥꯟꯃꯥꯔꯒꯤ ꯃꯟꯗꯂꯦꯗ ꯃꯦꯒꯅꯤꯇ꯭ꯌꯨꯗ 5.1ꯗ ꯌꯨꯍꯥ ꯍꯥꯈ꯭ꯔꯦ꯫ ꯏꯔꯥꯏ ꯅꯨꯃꯤꯠꯇ ꯍꯥꯈꯤꯕ ꯌꯨꯍꯥꯗ ꯁꯤꯈꯤꯕ ꯃꯤꯒꯤ ꯃꯁꯤꯡ 1700 ꯁꯨꯈ꯭ꯔꯦ꯫ ꯍꯧꯖꯤꯛ ꯐꯥꯎꯕꯒꯤ ꯑꯥꯏꯁꯀꯣꯝ ꯅ꯭ꯌꯨꯁꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫